ꯅꯣꯡꯃꯩ ꯀꯥꯞꯂꯝꯕꯒꯤ ꯌꯥꯅꯤꯡꯗꯕ ꯐꯣꯡꯗꯣꯔꯛꯂꯤ꯫ ꯊꯥ ꯑꯁꯤꯒꯤ 24ꯗ ꯇꯧꯁꯦꯝ ꯁꯕ ꯗꯤꯕꯤꯖꯟꯒꯤ ꯃꯅꯨꯡ ꯆꯟꯅ ꯂꯩꯕ ꯔꯣꯡꯃꯩ ꯈꯨꯟ ꯀꯥꯏꯐꯨꯟꯗꯥꯏꯗ ꯃꯁꯛ ꯈꯪꯗꯕ ꯃꯤꯑꯣꯏꯁꯤꯡꯅ ꯅꯣꯡꯃꯩ ꯀꯥꯞꯊꯣꯛꯂꯝꯕꯒꯤ ꯊꯧꯗꯣꯛ ꯑꯁꯤ ꯌꯥꯝꯅ ꯂꯥꯏꯕꯛ ꯊꯤꯕꯅꯤ ꯍꯥꯏꯅ ꯔꯣꯡꯃꯩ ꯅꯥꯒꯥ ꯀꯥꯎꯟꯁꯤꯜ ꯃꯅꯤꯄꯨꯔ, ꯒꯣꯏꯅꯥꯡꯂꯣꯡ ꯂꯨꯋꯥꯡ ꯔꯤꯌꯟ ꯑꯃꯁꯨꯡ RNCM GLꯅ ꯐꯣꯡꯗꯣꯔꯛꯂꯤ꯫ ꯆꯦꯔꯣꯜ ꯑꯁꯤꯅ ꯍꯥꯏ, ꯊꯧꯑꯣꯡ ꯑꯁꯤꯃꯛ ꯌꯥꯝꯅ ꯂꯥꯏꯕꯛ ꯊꯤꯕꯅꯤ꯫ ꯊꯧꯑꯣꯡ ꯑꯁꯤ ꯈꯨꯟ ꯑꯁꯤꯒꯤ ꯂꯩꯔꯤꯕ ꯑꯄꯨꯟꯕ ꯁꯛꯇꯝꯗ ꯁꯤꯡꯅꯔꯛꯄ ꯑꯃꯗꯤ ꯃꯤꯡꯆꯠ ꯊꯤꯅꯕ ꯍꯣꯠꯅꯕꯅꯤ꯫ ꯃꯥꯟꯅꯕ ꯃꯈꯜꯒꯤ ꯊꯧꯑꯣꯡ ꯃꯈꯥ ꯇꯥꯅ ꯊꯣꯛꯍꯟꯕꯤꯒꯅꯨ ꯍꯥꯏꯅ ꯄꯜꯂꯗꯨꯅ ꯅꯦꯅꯥ ꯇꯥꯅ ꯂꯩꯔꯤꯕ ꯈꯨꯟ ꯑꯁꯤꯒꯤ ꯐꯤꯕꯝꯗ ꯁꯤꯡꯅꯔꯛꯄꯅꯤ ꯍꯥꯏꯕ ꯋꯥꯐꯝ ꯆꯦꯔꯣꯜ ꯑꯁꯤꯗ ꯐꯣꯡꯗꯣꯔꯛꯂꯤ꯫ BJP ꯂꯨꯆꯤꯡꯕ ꯍꯥꯠꯈꯤꯕ CPI ꯃꯥꯋꯤꯁꯀꯤ ꯑꯣꯄꯔꯦꯇꯤꯚ ꯑꯅꯤꯒꯤ ꯃꯊꯛꯇ NIAꯅ ꯆꯥꯔꯖ ꯁꯤꯠ ꯊꯥꯡꯒꯠꯈ꯭ꯔꯦ꯫ ꯏꯪ 2023ꯗ ꯆꯇꯤꯁꯒꯔꯗ BJP ꯂꯨꯆꯤꯡꯕ ꯔꯇꯟ ꯗꯨꯕꯦ ꯍꯥꯠꯈꯤꯕꯒ ꯃꯔꯤ ꯂꯩꯅꯕ ꯀꯦꯁꯇ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯂꯣꯟꯅ ꯑꯊꯤꯡꯕ ꯊꯝꯈ꯭ꯔꯕ CPI ꯃꯥꯋꯤꯁꯀꯤ ꯀꯣꯑꯣꯄꯔꯦꯇꯤꯚ ꯑꯅꯤꯒꯤ ꯃꯊꯛꯇ ꯆꯥꯔꯖ ꯁꯤꯠ ꯊꯥꯡꯒꯠꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ, ꯑꯅꯤꯁꯨꯕ ꯁꯄ꯭ꯂꯤꯃꯦꯟꯇꯔꯤ ꯆꯥꯔꯖ ꯁꯤꯠ ꯑꯗꯨ ꯉꯔꯥꯡ ꯁꯤꯕꯥꯅꯟꯗ ꯅꯥꯒ ꯑꯃꯁꯨꯡ ꯃꯍꯥꯛꯀꯤ ꯑꯄꯣꯛꯄ ꯅꯥꯔꯥꯌꯟ ꯄ꯭ꯔꯁꯥꯗ ꯅꯥꯒꯀꯤ ꯃꯊꯛꯇ ꯆꯇꯤꯁꯒꯔꯒꯤ ꯖꯒꯗꯜꯄꯨꯔꯗ ꯂꯩꯕ ꯁ꯭ꯄꯦꯁꯦꯜ NIA court ꯊꯥꯡꯒꯠꯈꯤꯕꯅꯤ꯫ ꯊꯤꯒꯠꯄꯒꯤ ꯊꯕꯛ ꯆꯠꯊꯕꯗ ꯃꯈꯣꯏ ꯑꯅꯤ ꯗꯨꯕꯦꯒꯤ ꯇꯝꯊꯤꯔꯕ ꯃꯤꯍꯥꯠꯀ ꯃꯔꯤ ꯂꯩꯅꯅ ꯂꯧꯇꯨꯅꯕꯒꯤ ꯊꯕꯛꯇ ꯍꯛꯆꯤꯟꯅ ꯆꯦꯟꯅꯩ ꯍꯥꯏꯕ ꯈꯪꯕ ꯉꯝꯈꯤ ꯍꯥꯏꯅ NIAꯒꯤ ꯆꯦꯔꯣꯜ ꯑꯃꯅ ꯐꯣꯡꯗꯣꯛꯂꯤ꯫ ꯃꯈꯣꯏ ꯑꯅꯤꯃꯛ CPI ꯃꯥꯋꯤꯁꯀꯤ ꯀꯣꯑꯣꯄꯔꯦꯇꯤꯚꯁꯤꯡꯅꯤ ꯑꯃꯗꯤ ꯃꯃꯥꯡꯗ ꯃꯈꯣꯏꯒ ꯗꯨꯕꯦꯒꯤ ꯃꯔꯛꯇ ꯄꯣꯂꯤꯇꯤꯀꯦꯜꯒꯤ, ꯕꯤꯖꯤꯅꯦꯁꯀꯤ ꯑꯃꯁꯨꯡ ꯂꯅꯥꯏꯒꯤ ꯑꯣꯏꯕ ꯅꯨꯡꯉꯥꯏꯅꯗꯕ ꯂꯩꯅꯈꯤ ꯍꯥꯏꯕ ꯋꯥꯐꯝꯁꯨ ꯆꯦꯔꯣꯜ ꯑꯗꯨꯅ ꯊꯝꯂꯤ꯫ ꯄꯟꯕ ꯌꯥꯕꯗꯤ, ꯗꯨꯕꯦ ꯏꯪ 2023ꯒꯤ ꯅꯕꯦꯝꯕꯔ 4ꯗ ꯅꯥꯔꯥꯌꯟꯄꯨꯔ ꯗꯤꯁꯇ꯭ꯔꯤꯛꯀꯤ ꯀꯧꯁꯥꯜꯅꯒꯔꯗ ꯂꯩꯕ ꯃꯤ ꯆꯤꯜꯂꯕ ꯆꯌꯣꯜꯒꯤ ꯀꯥꯕ ꯀꯩꯊꯦꯜ ꯑꯃꯗ ꯑꯦꯁꯦꯝꯕ꯭ꯂꯤ ꯃꯤꯈꯜꯒꯤ ꯀꯦꯝꯄꯦꯟ ꯇꯧꯔꯤꯉꯩꯗ CPI ꯃꯥꯋꯤꯁꯀꯤ ꯃꯁꯛ ꯈꯪꯗꯕ ꯃꯦꯝꯕꯔꯁꯤꯡꯅ ꯑꯦꯇꯦꯛ ꯇꯧꯔꯛꯇꯨꯅ ꯍꯥꯠꯈꯤꯕꯅꯤ꯫ ꯀꯦꯁ ꯑꯁꯤ ꯑꯍꯥꯟꯕꯗ ꯆꯇꯤꯁꯒꯔ ꯄꯨꯂꯤꯁꯅ ꯊꯤꯒꯠꯄꯒꯤ ꯊꯕꯛ ꯆꯠꯊꯔꯝꯕꯗꯒꯤ ꯏꯪ 2024ꯒꯤ ꯐꯦꯕ꯭ꯔꯨꯋꯥꯔꯤꯗ NIAꯗ ꯁꯤꯟꯅꯈꯤꯕꯅꯤ꯫ NIAꯒꯤ ꯆꯦꯔꯣꯜ ꯑꯗꯨꯒꯤ ꯃꯇꯨꯡ ꯏꯟꯅ, ꯖꯔꯈꯟꯒꯤ ꯑꯦꯁꯦꯝꯕ꯭ꯂꯤ ꯃꯤꯈꯜꯒꯤ ꯄ꯭ꯔꯣꯁꯦꯁꯇ ꯑꯀꯥꯏꯕ ꯄꯤꯅꯕ ꯑꯃꯁꯨꯡ ꯂꯣꯀꯦꯜꯒꯤ ꯃꯤꯌꯥꯝ ꯃꯔꯛꯇ ꯑꯀꯤ ꯇꯨꯖꯨꯡꯕ ꯄꯣꯛꯍꯟꯅꯕꯒꯤ ꯄꯥꯟꯗꯝꯗ ꯃꯤꯍꯥꯠ ꯑꯗꯨ ꯆꯠꯊꯈꯤꯕꯅꯤ꯫ ꯍꯥꯟꯅ ꯃꯤꯍꯥꯠ ꯑꯗꯨ ꯆꯠꯊꯕꯗ CPI ꯃꯥꯋꯤꯁꯀꯤ ꯏꯁ ꯕꯁꯇꯔ ꯗꯤꯕꯤꯖꯟꯒꯤ ꯃꯈꯥꯗ ꯂꯩꯕ ꯕꯌꯥꯅꯔ ꯑꯦꯔꯤꯌꯥ ꯀꯃꯤꯇꯤ ꯑꯃꯁꯨꯡ ꯕꯥꯔꯁꯨꯔ ꯑꯦꯔꯤꯌꯥ ꯀꯃꯤꯇꯤꯒꯤ ꯃꯦꯝꯕꯔꯁꯤꯡ ꯑꯃꯗꯤ ꯑꯣꯚꯔꯒ꯭ꯔꯥꯎꯟ ꯋꯥꯔꯀꯔꯁꯤꯡ ꯆꯦꯟꯅꯩ ꯍꯥꯏꯕꯁꯨ NIAꯅ ꯊꯤꯒꯠꯄꯗꯒꯤ ꯈꯪꯕ ꯉꯝꯈꯤ ꯍꯥꯏꯅꯁꯨ ꯆꯦꯔꯣꯜꯗꯨꯅ ꯐꯣꯡꯗꯣꯛꯂꯤ꯫ ꯃꯃꯥꯡꯗ ꯃꯤꯍꯥꯠ ꯑꯁꯤꯒ ꯃꯔꯤ ꯂꯩꯅꯅ NIAꯅ ꯏꯪ 2024ꯒꯤ ꯐꯦꯕ꯭ꯔꯨꯋꯥꯔꯤ 23ꯗ ꯅꯧꯅ ꯀꯦꯁ ꯔꯦꯖꯤꯁꯇꯔ ꯇꯧꯔꯕ ꯃꯇꯨꯡ, ꯆꯍꯤꯗꯨꯒꯤ ꯖꯨꯟ ꯇꯥꯡ 5ꯗ ꯙꯟꯁꯤꯡꯍ ꯀꯣꯔꯥꯝ ꯑꯦꯂꯥꯏꯁ ꯁꯨꯈꯗꯦꯕ ꯀꯣꯔꯥꯝ ꯀꯧꯕ ꯑꯦꯀ꯭ꯌꯨꯁ ꯑꯃꯒꯤ ꯃꯊꯛꯇ ꯑꯍꯥꯟꯕ ꯑꯣꯏꯅ ꯆꯥꯔꯖ ꯁꯤꯠ ꯊꯥꯒꯠꯈꯤꯕꯅꯤ꯫ ꯃꯗꯨꯒꯤ ꯃꯇꯨꯡ ꯏꯪ 2024ꯒꯤ ꯗꯤꯁꯦꯝꯕꯔ 20ꯗ ꯁꯥꯏꯅꯨꯔꯥꯝ ꯀꯣꯔꯥꯝ ꯑꯃꯁꯨꯡ ꯂꯂꯨꯔꯥꯝ ꯀꯣꯔꯥꯝ ꯀꯧꯕ CPI ꯃꯥꯋꯣꯏꯁꯀꯤ ꯑꯣꯄꯔꯦꯇꯤꯚ ꯑꯅꯤꯒꯤ ꯃꯊꯛꯇ ꯁꯄ꯭ꯂꯤꯃꯦꯟꯇꯔꯤ ꯆꯥꯔꯖ ꯁꯤꯠ ꯑꯃꯃꯨꯛ ꯊꯥꯡꯒꯠꯈꯤ꯫ ꯁ꯭ꯔꯤ ꯁ꯭ꯔꯤ ꯒꯧꯔꯆꯟꯗ꯭ꯔꯥꯌ ꯅꯃꯣ꯫ ꯄꯨꯔꯕꯁꯔꯝꯗ ꯑꯩꯈꯣꯏ ꯄꯨꯝꯅꯃꯛꯀ ꯂꯩꯃꯤꯟꯅꯔꯝꯕ INA ꯃꯣꯏꯔꯥꯡꯗꯁꯨ ꯃꯇꯝ ꯁꯥꯡꯅ ꯊꯧ ꯄꯨꯕꯤꯔꯝꯕ ꯁ꯭ꯔꯤ ꯃꯥꯏꯔꯦꯝꯕꯝ ꯀꯃꯜ ꯁꯤꯡꯍꯅ ꯇꯥꯏꯕꯪ ꯁꯤꯟꯊꯥ ꯂꯣꯏꯔꯗꯨꯅ ꯅꯨꯡꯁꯤꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯁꯦꯞꯇꯦꯝꯕꯔꯒꯤ ꯇꯥꯡ 19, ꯏꯪ 2025, ꯂꯥꯡꯕꯟꯒꯤ 28ꯅꯤ ꯄꯥꯟꯕ ꯏꯔꯥꯏ ꯅꯨꯃꯤꯠꯇ ꯒꯨꯔꯨꯒꯤ ꯀ꯭ꯔꯤꯄꯥꯗꯒꯤ ꯕꯦꯁ ꯑꯣꯟꯗꯨꯅ ꯁ꯭ꯔꯤ ꯀ꯭ꯔꯤꯁꯅ ꯆꯩꯇꯟꯌ ꯂꯤꯂꯥ ꯗꯥꯁ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯑꯣꯛꯇꯣꯕꯔꯒꯤ ꯇꯥꯡ 1, ꯏꯪ 2025, ꯃꯦꯔꯥꯒꯤ 9ꯅꯤ ꯄꯥꯟꯕ ꯌꯨꯝꯁꯀꯩꯁ ꯅꯨꯃꯤꯠꯇ ꯁ꯭ꯔꯥꯗ ꯇꯤꯟꯊꯣꯛꯂꯤ꯫ ꯅꯨꯃꯤꯠ ꯑꯁꯤꯗ ꯂꯩꯈꯤꯗ꯭ꯔꯕꯒꯤ ꯑꯥꯇꯃꯥ ꯁꯥꯟꯇꯤꯒꯤꯗꯃꯛ ꯉꯝꯖꯕ ꯍꯩꯔꯥꯡ ꯂꯩꯔꯥꯡ ꯈꯔꯗꯪ ꯍꯔꯤ ꯁꯪꯀ꯭ꯔꯤꯇꯟꯒ ꯂꯣꯏꯅꯅ ꯁ꯭ꯔꯤ ꯁ꯭ꯔꯤ ꯒꯧꯔꯥꯡꯒ ꯃꯍꯥꯄ꯭ꯔꯚꯨꯒꯤ ꯆꯔꯟꯗ ꯀꯠꯆꯒꯗꯧꯔꯤ꯫ ꯎꯄꯂꯛꯁ꯭ꯌ ꯑꯁꯤꯗ ꯕ꯭ꯔꯍꯃꯟ ꯕꯩꯁꯅꯕ, ꯑꯍꯜ ꯂꯃꯟ ꯑꯃꯗꯤ ꯃꯔꯨꯞ ꯃꯄꯥꯡ ꯈ꯭ꯋꯥꯏ ꯈꯤꯕꯤꯛꯅ ꯃꯇꯝ ꯆꯥꯅ ꯂꯦꯡꯕꯤꯔꯛꯇꯨꯅ ꯍꯔꯤꯅꯥꯝ ꯁ꯭ꯔꯕꯟ ꯇꯧꯕꯤꯔꯅꯕ ꯄꯥꯎꯖꯦꯟꯖꯔꯤ꯫ ꯊꯧꯔꯝ ꯄꯔꯦꯡ: ꯅꯨꯡꯊꯤꯜ ꯄꯨꯡ 12:30 ꯁꯪꯀ꯭ꯔꯤꯇꯟ ꯍꯧꯕ꯫ ꯂꯥꯏꯑꯣꯏꯈ꯭ꯔꯕ ꯏꯄꯥ ꯏꯕꯨꯡꯉꯣꯒ ꯇꯤꯟꯅꯕꯤꯔꯝꯕ, ꯂꯣꯏꯅꯕꯤꯔꯝꯕ, ꯑꯩꯈꯣꯏꯅꯗꯤ ꯁꯛ ꯈꯪꯖꯍꯧꯗ꯭ꯔꯕ ꯃꯤꯄꯨꯝ ꯈꯨꯗꯤꯡꯃꯛꯅ ꯂꯩꯈꯤꯗꯕꯒꯤ ꯄꯥꯎꯖꯦꯜ ꯑꯁꯤꯕꯨ ꯊꯦꯡꯅꯕꯤꯔꯕꯗꯤ, ꯃꯍꯥꯛꯀꯤ ꯑꯔꯣꯏꯕ ꯃꯊꯧ ꯃꯉꯝ ꯄꯥꯡꯊꯣꯛꯄ ꯑꯁꯤꯗ ꯂꯩ ꯃꯅꯥ ꯑꯃꯇꯪ ꯑꯣꯏꯔꯕꯁꯨ ꯀꯠꯄꯤꯗꯨꯅ ꯁꯔꯨꯛ ꯌꯥꯕ ꯂꯥꯛꯄꯤꯌꯨ ꯍꯥꯏꯅ ꯏꯃꯨꯡ ꯃꯅꯨꯡꯒꯤ ꯃꯤꯑꯣꯏꯁꯤꯡꯒꯤ ꯃꯥꯏꯀꯩꯗꯒꯤ ꯄꯥꯎꯖꯦꯟꯖꯔꯤ꯫ ꯄꯥꯎꯖꯦꯟꯖꯔꯤꯕ ꯏꯃꯨꯡ ꯃꯅꯨꯡꯁꯤꯡ: ꯃꯐꯝ: ꯃꯥꯏꯔꯦꯝꯕꯝ ꯂꯩꯀꯥꯏ, ꯃꯣꯏꯔꯥꯡ꯫ ꯊꯧꯔꯝ ꯇꯧꯐꯝ: ꯃꯥꯏꯔꯦꯝꯕꯝ ꯂꯩꯀꯥꯏ ꯃꯟꯗꯞ, ꯃꯣꯏꯔꯥꯡ꯫ ꯇ꯭ꯔꯛꯅ ꯊꯣꯝꯕꯗ ꯃꯤꯑꯣꯏ ꯑꯅꯤ ꯁꯤꯔꯦ, ꯑꯃ ꯁꯣꯛꯂꯤ꯫ ꯔꯥꯖꯁꯊꯥꯟꯒꯤ ꯖꯥꯏꯄꯨꯔ ꯗꯤꯁꯇ꯭ꯔꯤꯛꯇ ꯀꯟꯅ ꯊꯧꯗꯨꯅ ꯂꯥꯛꯄ ꯇ꯭ꯔꯛ ꯑꯃꯅ ꯊꯣꯝꯕꯗꯒꯤ ꯃꯤꯑꯣꯏ ꯑꯅꯤ ꯁꯤꯈꯤꯕꯒ ꯂꯣꯏꯅꯅ ꯑꯇꯣꯞꯄ ꯑꯃꯅ ꯑꯔꯨꯕ ꯐꯤꯕꯝꯗ ꯁꯣꯛꯂꯤ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯔ ꯑꯃꯅ ꯐꯣꯡꯗꯣꯛꯄꯒꯤ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡ ꯖꯥꯏꯄꯨꯔꯒꯤ ꯑꯃꯦꯔ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯨꯟꯗꯥ ꯈꯨꯟ ꯃꯅꯥꯛꯇ ꯊꯣꯛꯈꯤꯕꯅꯤ꯫ ꯃꯍꯥꯛꯅ ꯍꯥꯏꯈꯤ, ꯃꯤꯑꯣꯏ ꯑꯍꯨꯝꯗꯨ ꯃꯈꯣꯏꯒꯤ ꯃꯌꯨꯝ ꯃꯅꯥꯛꯇ ꯂꯩꯕ ꯌꯥꯝꯒꯤ ꯃꯤꯜ ꯑꯃꯒꯤ ꯃꯅꯥꯛꯇ ꯂꯦꯞꯇꯨꯅ ꯂꯩꯔꯤꯉꯩꯗ ꯂꯩꯉꯣꯏ ꯄꯨꯔꯒ ꯀꯟꯅ ꯊꯧꯗꯨꯅ ꯂꯥꯛꯄ ꯗꯝꯄꯔ ꯇ꯭ꯔꯛ ꯑꯗꯨꯅ ꯊꯣꯝꯂꯕ ꯃꯇꯨꯡ ꯃꯤꯇꯔ ꯈꯔ ꯆꯦꯟꯗꯨꯅ ꯆꯠꯈꯤ ꯍꯥꯏꯔꯤ꯫ ꯃꯇꯨꯡꯗ ꯇ꯭ꯔꯛ ꯑꯗꯨ ꯇ꯭ꯔꯥꯟꯁꯐꯣꯔꯃꯔ ꯑꯃꯗ ꯊꯣꯝꯖꯤꯟꯕꯒ ꯂꯣꯏꯅꯅ ꯃꯩ ꯆꯥꯛꯈꯤ ꯍꯥꯏꯅ ꯐꯣꯡꯗꯣꯛꯂꯗꯨꯅ ꯑꯣꯐꯤꯁꯤꯌꯦꯜꯗꯨꯅ ꯍꯥꯏꯈꯤ꯫ ꯊꯧꯗꯣꯛ ꯑꯗꯨꯗ ꯃꯤꯑꯣꯏ ꯑꯅꯤ ꯈꯨꯗꯛꯇ ꯁꯤꯕꯒ ꯂꯣꯏꯅꯅ ꯑꯇꯣꯞꯄ ꯑꯃꯅ ꯑꯔꯨꯕ ꯐꯤꯕꯝꯗ ꯁꯣꯛꯈꯤ꯫ ꯂꯩꯈꯤꯗ꯭ꯔꯕ ꯃꯤꯑꯣꯏꯁꯤꯡꯗꯨꯒꯤ ꯃꯃꯤꯡ ꯁꯪꯀꯔꯂꯥꯜ ꯁꯥꯏꯅꯤ, ꯆꯍꯤ 32, ꯑꯃꯁꯨꯡ ꯑꯣꯝ ꯄ꯭ꯔꯀꯥꯁ ꯁꯥꯏꯅꯤ, ꯆꯍꯤ 40 ꯀꯧꯏ ꯍꯥꯏꯅ ꯐꯣꯡꯗꯣꯛꯂꯗꯨꯅ ꯃꯍꯥꯛꯅ ꯍꯥꯏꯈꯤ꯫ ꯑꯁꯣꯛꯄꯗꯨ ꯍꯣꯁꯄꯤꯇꯥꯜ ꯑꯃꯗ ꯂꯥꯌꯦꯡꯂꯤ꯫ ꯔꯤꯝꯁꯇ ꯃꯟꯖꯨ ꯂꯩꯈꯤꯗ꯭ꯔꯕ ꯃꯇꯨꯡ ꯅꯨꯃꯤꯠ 6ꯅꯤ ꯁꯨꯔꯛꯄꯗ ꯄꯨꯂꯤꯁꯅ ꯑꯟꯅꯦꯆꯔꯦꯜ ꯗꯦꯊꯀꯤ ꯀꯦꯁ ꯑꯃ ꯂꯧꯈꯠꯈ꯭ꯔꯦ꯫ ꯑꯉꯥꯡ ꯎꯅꯅꯕꯒꯤꯗꯃꯛ ꯊꯥ ꯑꯁꯤꯒꯤ 16ꯇ ꯔꯤꯝꯁ ꯍꯣꯁꯄꯤꯇꯥꯜꯗ ꯑꯦꯗꯃꯤꯠ ꯇꯧꯔꯛꯈꯤꯕꯤ ꯂꯤꯂꯣꯡ ꯆꯥꯖꯤꯡ ꯑꯋꯥꯡ ꯂꯩꯀꯥꯏꯗꯒꯤ ꯁꯤꯡꯁꯨꯕꯝ ꯑꯣꯡꯕꯤ ꯃꯟꯖꯨ, ꯆꯍꯤ 36, ꯊꯥ ꯑꯁꯤꯒꯤ 21ꯒꯤ ꯅꯨꯡꯊꯤꯜ ꯄꯨꯡ 2ꯔꯣꯝ ꯇꯥꯔꯛꯄꯗ ꯁꯤꯖꯔꯤꯌꯟ ꯁꯦꯛꯁꯟꯗ ꯃꯆꯥꯅꯨꯄꯤ ꯑꯃ ꯎꯅꯔꯝꯂꯕ ꯃꯇꯨꯡꯗ PPH ꯏ ꯍꯥꯊꯕ ꯇꯧꯔꯛꯄꯗꯒꯤ ꯑꯃꯨꯛ ꯍꯟꯅ ꯑꯣꯄꯔꯦꯁꯟ ꯇꯧꯔꯕ ꯃꯇꯨꯡꯗ ICUꯗ ꯊꯝꯂꯤꯉꯩꯗ ꯊꯥ ꯑꯁꯤꯒꯤ 21ꯒꯤ ꯑꯌꯨꯛ ꯑꯉꯟꯕ ꯄꯨꯡ 3:30ꯔꯣꯝ ꯇꯥꯔꯛꯄꯗ ꯂꯩꯈꯤꯗ꯭ꯔꯦ ꯍꯥꯏꯅ ꯄꯥꯎ ꯄꯤꯔꯛꯄ ꯊꯧꯗꯣꯛꯀꯤ ꯃꯇꯥꯡꯗ ꯉꯔꯥꯡ ꯐꯥꯎꯕꯗ ꯄꯨꯂꯤꯁꯀꯤ ꯃꯥꯏꯀꯩꯗꯒꯤ ꯁꯨ ꯃꯣꯇꯣꯗ ꯀꯦꯁ ꯂꯧꯈꯠꯇꯕꯗꯒꯤ ꯉꯔꯥꯡꯃꯨꯛ ꯃꯍꯥꯛꯀꯤ ꯃꯄꯨꯔꯣꯏꯕꯅ ꯀꯝꯄ꯭ꯂꯦꯟ ꯔꯤꯄꯣꯔꯠ ꯑꯃ ꯐꯥꯏꯜ ꯇꯧꯈꯤ꯫ ꯂꯩꯈꯤꯗ꯭ꯔꯕꯤꯒꯤ ꯃꯄꯨꯔꯣꯏꯕ CH ꯅꯤꯔꯟ, ꯆꯍꯤ 39ꯅ ꯀꯝꯄ꯭ꯂꯦꯟ ꯔꯤꯄꯣꯔꯠ ꯑꯗꯨ ꯉꯔꯥꯡ ꯂꯝꯐꯦꯜ PSꯇ ꯐꯥꯏꯜ ꯇꯧꯈꯤꯕꯅꯤ꯫ ꯃꯥꯅ ꯔꯤꯄꯣꯔꯠ ꯑꯗꯨ ꯐꯥꯏꯜ ꯇꯧꯕꯒ ꯄꯟꯊꯗꯅ ꯄꯨꯂꯤꯁꯀꯤ ꯃꯥꯏꯀꯩꯗꯒꯤ ꯀꯦꯁ ꯑꯃ ꯔꯦꯖꯤꯁꯇꯔ ꯇꯧꯗꯨꯅ ꯂꯧꯈꯠꯅꯕ ꯊꯧꯔꯥꯡ ꯄꯨꯝꯅꯃꯛ ꯁꯦꯝ ꯁꯥꯕ ꯂꯣꯏꯔꯕꯁꯨ, ꯊꯧꯗꯣꯛ ꯑꯁꯤꯒꯤ ꯃꯇꯥꯡꯗ ꯄꯨꯂꯤꯁꯇ ꯀꯝꯄ꯭ꯂꯦꯟ ꯇꯧꯒꯗ꯭ꯔꯥ ꯅꯠꯇ꯭ꯔꯒꯅ ꯇꯧꯔꯣꯏꯗ꯭ꯔꯥ ꯍꯥꯏꯕꯒꯤ ꯃꯇꯥꯡꯗ ꯂꯩꯈꯥꯏ ꯇꯥꯗꯕ ꯐꯤꯕꯝ ꯑꯃ ꯃꯥꯌꯣꯛꯅꯔꯛꯄꯗꯒꯤ ꯉꯔꯥꯡꯃꯛ ꯄꯨꯂꯤꯁꯅ ꯀꯦꯁ ꯂꯧꯈꯠꯈꯤꯗꯕꯅꯤ꯫ ꯑꯗꯨꯝ ꯑꯣꯏꯅꯃꯛ, ꯃꯍꯥꯛꯅ ꯉꯔꯥꯡ ꯐꯥꯏꯜ ꯇꯧꯔꯛꯈꯤꯕ ꯀꯝꯄ꯭ꯂꯦꯟ ꯔꯤꯄꯣꯔꯠ ꯑꯗꯨꯒꯤ ꯃꯇꯨꯡ ꯏꯟꯅ, ꯉꯔꯥꯡ ꯅꯨꯡꯊꯤꯜ ꯄꯨꯡ 3ꯒ ꯃꯤꯅꯤꯠ 50ꯔꯣꯝ ꯇꯥꯔꯛꯄꯗ ꯊꯧꯗꯣꯛ ꯑꯁꯤꯒꯤ ꯃꯇꯥꯡꯗ ꯂꯝꯐꯦꯜ PSꯅ ꯚꯥꯔꯇꯤꯌ ꯅꯥꯒꯔꯤꯛ ꯁꯨꯔꯛꯁꯥ ꯁꯟꯍꯤꯇꯥ, BNSSꯀꯤ ꯁꯦꯛꯁꯟ 194ꯒꯤ ꯃꯈꯥꯗ ꯑꯟꯅꯦꯆꯔꯦꯜ ꯗꯦꯊꯀꯤ ꯀꯦꯁ ꯑꯃ ꯔꯦꯖꯤꯁꯇꯔ ꯇꯧꯗꯨꯅ ꯂꯧꯈꯠꯈ꯭ꯔꯦ꯫ ꯀꯦꯁ ꯑꯁꯤꯗ ꯊꯧꯗꯣꯛ ꯑꯁꯤ ꯂꯝꯐꯦꯜ PSꯇꯒꯤ ꯃꯈꯥꯔꯣꯝꯗ ꯀꯤꯂꯣꯃꯤꯇꯔ ꯃꯈꯥꯏꯔꯣꯝ ꯂꯥꯞꯅꯅ ꯂꯩꯔꯤꯕ ꯔꯤꯝꯁ ꯍꯣꯁꯄꯤꯇꯥꯜꯒꯤ ICUꯗ ꯊꯣꯛꯈꯤꯕꯅꯤ ꯍꯥꯏꯅ ꯄꯜꯂꯤ꯫ ꯊꯧꯗꯣꯛ ꯊꯣꯛꯈꯤꯕ ꯅꯨꯃꯤꯠ ꯃꯁꯤꯡ ꯌꯥꯝꯁꯤꯜꯂꯛꯂꯕꯁꯨ, ꯉꯔꯥꯡ ꯈꯛꯇꯃꯛ ꯐꯥꯏꯜ ꯇꯧꯔꯛꯈꯤꯕ ꯀꯝꯄ꯭ꯂꯦꯟ ꯔꯤꯄꯣꯔꯠꯀꯤ ꯃꯇꯨꯡ ꯏꯟꯅ ꯄꯨꯂꯤꯁꯅ ꯀꯦꯁ ꯑꯁꯤ ꯉꯔꯥꯡ ꯔꯦꯖꯤꯁꯇꯔ ꯇꯧꯗꯨꯅ ꯂꯧꯈꯠꯂꯕꯁꯨ, ꯀꯦꯁ ꯑꯁꯤꯒ ꯃꯔꯤ ꯂꯩꯅꯕ ꯏꯟꯚꯦꯁꯇꯤꯒꯦꯁꯟꯁꯤꯡ ꯁꯣꯏꯗꯅ ꯆꯠꯊꯔꯛꯂꯒꯅꯤ ꯍꯥꯏꯕꯒꯤ ꯊꯥꯖꯕ ꯊꯝꯅꯔꯤ꯫ ꯂꯩꯈꯤꯗ꯭ꯔꯕꯤꯒꯤ ꯃꯄꯨꯔꯣꯏꯕꯅ ꯄꯨꯂꯤꯁ ꯁ꯭ꯇꯦꯁꯟ ꯑꯁꯤꯗ ꯐꯥꯏꯜ ꯇꯧꯈꯤꯕ ꯆꯦꯅꯥ ꯑꯅꯤ ꯄꯥꯟꯕ ꯀꯝꯄ꯭ꯂꯦꯟ ꯔꯤꯄꯣꯔꯠꯇ ꯃꯍꯥꯛꯀꯤ ꯂꯣꯏꯅꯕꯤ ꯑꯁꯤ ꯃꯦꯗꯤꯀꯦꯜ ꯅꯦꯒ꯭ꯂꯤꯖꯦꯟꯁ ꯌꯥꯎꯅ ꯃꯦꯗꯤꯀꯦꯜ ꯃꯥꯜꯄ꯭ꯔꯦꯛꯇꯤꯁꯦꯁ ꯑꯃꯁꯨꯡ breach of high duty of careꯅ ꯃꯔꯝ ꯑꯣꯏꯔꯗꯨꯅ ꯂꯥꯟꯅ ꯁꯤꯖꯔꯤꯌꯟ ꯁꯦꯛꯁꯟꯗ ꯑꯣꯄꯔꯦꯁꯟ ꯇꯧꯈꯤꯕꯗꯒꯤ ꯊꯣꯛꯍꯟꯕꯅꯤ ꯍꯥꯏꯔꯗꯨꯅ ꯀꯝꯄ꯭ꯂꯦꯟ ꯑꯁꯤ ꯗꯣꯛꯇꯔ ꯁꯤꯔꯣꯝ ꯄ꯭ꯔꯤꯇꯝ ꯀꯨꯃꯥꯔ ꯑꯃꯁꯨꯡ ꯃꯍꯥꯛꯀꯤ ꯁꯕꯑꯣꯔꯗꯤꯅꯦꯠꯁꯤꯡꯅꯤ ꯍꯥꯏꯕ ꯗꯣꯛꯇꯔ ꯅꯨꯄꯤ ꯑꯃꯒ ꯅꯨꯄꯥ ꯑꯃꯒꯒꯤ ꯃꯃꯤꯡꯁꯨ ꯄꯟꯕꯒ ꯂꯣꯏꯅꯅ ꯃꯍꯥꯛꯀꯤ ꯂꯣꯏꯅꯕꯤ ꯂꯩꯈꯤꯗꯕꯗ ꯆꯦꯟꯅꯕ ꯃꯤꯑꯣꯏꯁꯤꯡꯒꯤ ꯃꯊꯛꯇ ꯂꯣꯒꯤ ꯑꯣꯏꯕ ꯊꯕꯛꯁꯤꯡ ꯂꯧꯈꯠꯄꯤꯌꯨ ꯍꯥꯏꯖꯈꯤꯕꯅꯤ꯫ ꯄꯟꯕ ꯌꯥꯕꯗꯤ ꯂꯩꯈꯤꯗ꯭ꯔꯕꯤꯒꯤ ꯍꯛꯆꯥꯡ ꯍꯧꯖꯤꯛ ꯐꯥꯎꯕ ꯔꯤꯝꯁꯀꯤ ꯃꯤꯔꯦꯜꯁꯪꯗ ꯊꯝꯂꯛꯂꯤꯕꯅꯤ꯫ ꯑꯉꯥꯡ ꯐꯨꯕ ꯊꯤꯖꯤꯜꯂꯒꯅꯤ꯫ Manipur Commission for Protection of Child Rightꯀꯤ chairperson K Pradeep ꯀꯨꯃꯥꯔꯅ ꯉꯔꯥꯡ ꯊꯣꯛꯄ ꯑꯣꯔꯗꯔ ꯑꯃꯗ ꯀꯥꯟꯆꯤꯄꯨꯔꯒꯤ ꯀꯦꯊꯣꯂꯤꯛ ꯁ꯭ꯀꯨꯜꯒꯤ ꯆꯍꯤ 5 ꯈꯛꯇ ꯉꯥꯏꯔꯤꯕ ꯄ꯭ꯔꯤ ꯄ꯭ꯔꯥꯏꯃꯥꯔꯤꯒꯤ ꯃꯍꯩꯔꯣꯏ ꯑꯃꯗ ꯀꯣꯔꯄꯣꯔꯦꯜ ꯄꯅꯤꯁꯃꯦꯟꯠ ꯄꯤꯔꯦ ꯍꯥꯏꯕꯒꯤ ꯚꯤꯗꯤꯑꯣ ꯑꯃ ꯃꯍꯥꯛꯀꯤ ꯃꯃꯥꯅ ꯁꯣꯁꯤꯌꯦꯜ ꯃꯤꯗꯤꯌꯥꯗ ꯊꯥꯒꯠꯂꯛꯂꯦ ꯍꯥꯏꯔꯗꯨꯅ ꯊꯧꯗꯣꯛ ꯑꯁꯤꯒꯤ ꯃꯇꯥꯡꯗ ꯀꯃꯤꯁꯟꯅ ꯁꯨ ꯃꯣꯇꯣ ꯀꯣꯒꯅꯤꯖꯦꯟꯁ ꯂꯧꯔꯒ ꯃꯔꯤ ꯂꯩꯅꯕ ꯂꯣꯒꯤ ꯃꯇꯨꯡ ꯏꯟꯅ ꯊꯤꯖꯤꯜꯂꯒꯅꯤ ꯍꯥꯏꯔꯦꯅꯁꯨ ꯄꯥꯎ ꯑꯁꯤꯗ ꯃꯈꯥ ꯇꯥꯅ ꯐꯣꯡꯗꯣꯛꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯒꯦ, ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫